ꯅꯤꯉꯣꯜ ꯑꯣꯏꯕꯤꯁꯤꯡꯒꯤ ꯋꯥꯈꯜ ꯆꯔꯥꯡꯅꯕ ꯊꯃꯣꯏ ꯏꯊꯛ ꯍꯧꯕ ꯊꯥ꯫ ꯌꯦꯡꯂꯨꯕ ꯈꯨꯗꯤꯡ ꯅꯤꯉꯣꯜ ꯑꯣꯏꯕꯤꯁꯤꯡꯒꯤ ꯊꯃꯣꯏꯗ ꯈꯣꯏꯔꯥꯡꯍꯟꯕ ꯊꯥ꯫ ꯍꯤꯌꯥꯡꯒꯩ ꯊꯥꯅ ꯂꯥꯛꯄꯗ ꯃꯕꯨꯡ ꯃꯧꯄ꯭ꯋꯥꯁꯤꯡꯅ ꯃꯆꯦ ꯃꯆꯜ ꯑꯣꯏꯔꯤꯕ ꯑꯩꯈꯣꯏꯕꯨ ꯑꯆꯦꯠꯄ ꯅꯨꯡꯁꯤꯕꯒꯤ ꯃꯔꯤ ꯑꯃ ꯑꯣꯏꯅ ꯏꯄꯥꯝ ꯂꯝꯗꯝꯗ ꯀꯧꯖꯗꯨꯅ ꯑꯉꯝꯕ ꯈꯨꯗꯣꯜ ꯄꯤꯗꯨꯅ ꯆꯥꯛꯀꯧꯖꯕꯒꯨꯝ, ꯀꯪꯂꯩꯄꯥꯛ ꯑꯁꯤꯒꯤ ꯀꯪꯂꯩꯆꯥ ꯅꯤꯉꯣꯜ ꯑꯣꯏꯕꯤ ꯈꯨꯗꯤꯡꯅ ꯑꯋꯥ ꯃꯩꯁꯥ ꯀꯌꯥꯕꯨ ꯇꯨꯡꯑꯣꯏꯅꯔꯝꯂꯒ ꯅꯣꯡꯃꯗꯪ ꯑꯣꯏꯔꯕꯁꯨ ꯊꯋꯥꯏ ꯇꯥꯅ ꯄꯦꯟꯅ ꯅꯣꯛꯆꯕ ꯐꯪꯅꯅꯕꯒꯤꯗꯃꯛ ꯀꯪꯂꯩꯄꯥꯛ ꯅ꯭ꯌꯨꯁ ꯇꯦꯡꯕꯥꯡꯂꯨꯞ, KNTL ꯃꯅꯤꯄꯨꯔꯅ ꯍꯟꯗꯛꯀ ꯑꯍꯨꯝꯂꯛ ꯁꯨꯕ ꯑꯣꯏꯅ ꯀꯪꯂꯩꯄꯥꯛ ꯑꯁꯤꯗ ꯀꯅꯥ ꯂꯩꯖꯗ꯭ꯔꯕ ꯅꯤꯉꯣꯜꯁꯤꯡ ꯑꯃꯗꯤ KNTL ꯃꯅꯤꯄꯨꯔꯒꯤ ꯃꯦꯝꯕꯔ ꯑꯣꯏꯔꯤꯕꯤ ꯅꯤꯉꯣꯜ ꯑꯣꯏꯕꯤꯁꯤꯡꯕꯨ ꯆꯥꯛꯀꯧꯖꯕꯒꯤ ꯊꯧꯔꯝ ꯑꯃ ꯀꯨꯝꯁꯤ ꯆꯍꯤꯒꯤꯁꯨ ꯆꯠꯂꯤꯕ ꯊꯥ ꯑꯁꯤꯒꯤ ꯅꯣꯕꯦꯝꯕꯔꯒꯤ ꯇꯥꯡ 28, ꯌꯥꯏꯐꯔꯕ ꯀꯣꯔꯧ ꯅꯣꯡꯃꯥꯏꯖꯤꯡ ꯅꯨꯃꯤꯠ ꯑꯁꯤꯗ 2021ꯒꯤ ꯑꯣꯏꯅ ꯅꯤꯉꯣꯜ ꯆꯥꯛꯀꯧꯕꯒꯤ ꯊꯧꯔꯝ ꯑꯃ ꯀꯪꯂꯩꯄꯥꯛ ꯅ꯭ꯌꯨꯁ ꯇꯦꯡꯕꯥꯡꯂꯨꯞ, KNTN ꯃꯅꯤꯄꯨꯔꯒꯤ ꯄ꯭ꯔꯁꯤꯗꯦꯟꯠ ꯑꯣꯏꯕꯤꯔꯤꯕ ꯊꯣꯉꯥꯝ ꯕ꯭ꯔꯣꯖꯦꯟ ꯁꯤꯡꯍ, ꯂꯩꯐꯝ ꯈꯥ ꯅꯤꯉꯣꯝꯊꯣꯡ, ꯏꯝꯐꯥꯜ ꯏꯁꯀꯤ ꯁꯪꯒꯥꯏꯅꯨꯡꯗ ꯅꯤꯉꯣꯜ ꯆꯥꯛꯀꯧꯕꯒꯤ ꯊꯧꯔꯝ ꯑꯃ ꯄꯥꯡꯊꯣꯛꯆꯔꯒꯅꯤ꯫ ꯍꯥꯏꯔꯤꯕ KNTL ꯃꯅꯤꯄꯨꯔꯒꯤ ꯏꯕꯨꯡ ꯏꯄ꯭ꯋꯥꯁꯤꯡꯅ ꯁꯤꯟꯖꯔꯤꯕ ꯅꯤꯉꯣꯜ ꯆꯥꯛꯀꯧꯕꯒꯤ ꯊꯧꯔꯝ ꯑꯁꯤꯕꯨ ꯀꯪꯂꯩꯄꯥꯛ ꯑꯁꯤꯗ ꯂꯩꯕꯤꯔꯤꯕ ꯅꯤꯉꯣꯜ ꯑꯣꯏꯕꯤ ꯈꯨꯗꯤꯡꯃꯛꯅ ꯁꯔꯨꯛ ꯌꯥꯕꯤꯗꯨꯅ ꯊꯧꯔꯝ ꯑꯁꯤꯕꯨ ꯃꯄꯨꯡ ꯐꯥꯍꯟꯕꯤꯌꯨ ꯑꯃꯗꯤ ꯀꯪꯂꯩꯄꯥꯛ ꯑꯁꯤꯗ ꯂꯩꯕꯤꯔꯤꯕ ꯀꯪꯂꯩꯆꯥ ꯈꯨꯗꯤꯡꯃꯛꯅ ꯄꯨꯛꯅꯤꯡ ꯊꯧꯒꯠꯄꯤꯗꯨꯅ ꯃꯆꯤꯟ ꯃꯅꯥꯎ ꯑꯣꯏꯕꯒꯤ ꯑꯆꯦꯠꯄ ꯂꯣꯏꯅꯥꯏꯗ꯭ꯔꯕ ꯃꯔꯤ ꯑꯃ ꯊꯝꯕꯗ ꯃꯇꯦꯡ ꯄꯥꯡꯕꯤꯌꯨ ꯍꯥꯏꯗꯨꯅ ꯄꯥꯎꯖꯦꯟꯖꯔꯤ꯫ ꯄꯥꯎꯖꯦꯟꯖꯔꯤꯕ ꯀꯪꯂꯩꯄꯥꯛ ꯅ꯭ꯌꯨꯁ ꯇꯦꯡꯕꯥꯡꯂꯨꯞ, KNTL Manipur.